ꯊꯧꯔꯥꯡ ꯇꯧꯕ ꯆꯦꯞꯇꯔ 3 ꯃꯇꯝ ꯑꯗꯨꯗ ꯕꯞꯇꯥꯏꯖ ꯇꯧꯕ ꯖꯣꯍꯥꯟꯅ ꯂꯥꯛꯇꯨꯅ ꯖꯨꯗꯤꯌꯥꯒꯤ ꯂꯝꯍꯥꯡꯗ ꯁꯟꯗꯣꯛꯇꯨꯅ ꯍꯥꯏ, "ꯄꯨꯛꯅꯤꯡ ꯍꯣꯡꯉꯨ, ꯃꯔꯝꯗꯤ ꯁꯔꯒ ꯂꯩꯕꯥꯛ ꯑꯗꯨ ꯅꯛꯂꯦ"꯫ ꯃꯔꯝꯗꯤ ꯋꯥ ꯇꯥꯛꯊꯣꯛꯄ ꯌꯦꯁꯥꯌꯥꯅ ꯍꯥꯏꯈꯤꯕ ꯃꯤ ꯑꯗꯨ ꯑꯁꯤꯅꯤ꯫ ꯃꯤ ꯑꯃꯒꯤ ꯈꯣꯟꯖꯦꯜꯅ ꯂꯝꯍꯥꯡꯗ ꯂꯥꯎꯔꯛꯏ, "ꯖꯦꯍꯣꯚꯥꯒꯤ ꯂꯝꯕꯤ ꯊꯧꯔꯥꯡ ꯇꯧ, ꯃꯍꯥꯛꯀꯤ ꯂꯝꯕꯤꯁꯤꯡ ꯆꯨꯝꯍꯜꯂꯨ"꯫ ꯖꯣꯍꯥꯟ ꯃꯁꯥꯃꯛ ꯑꯁꯤ ꯎꯠ ꯃꯇꯨꯒꯤ ꯐꯤ ꯁꯦꯠꯂꯤ, ꯑꯗꯨꯒ ꯁꯎꯟꯒꯤ ꯈ꯭ꯋꯥꯡꯌꯦꯠ ꯑꯃꯅ ꯃꯈ꯭ꯋꯥꯡ ꯂꯥꯛꯁꯤꯜꯂꯤ꯫ ꯃꯍꯥꯛꯀꯤ ꯆꯤꯟꯖꯥꯛꯇꯤ ꯀꯧꯖꯦꯡ ꯑꯃꯁꯨꯡ ꯂꯝ ꯈꯣꯏꯍꯤꯅꯤ꯫ ꯑꯗꯨꯒ ꯖꯦꯔꯨꯁꯥꯂꯦꯝ, ꯖꯨꯗꯤꯌꯥ ꯑꯄꯨꯝꯕ ꯑꯃꯁꯨꯡ ꯖꯣꯔꯗꯥꯟꯒꯤ ꯑꯀꯣꯏꯕꯗ ꯂꯩꯕ ꯃꯤ ꯄꯨꯝꯅꯃꯛ ꯊꯣꯛꯂꯛꯇꯨꯅ ꯃꯍꯥꯛꯀꯤ ꯃꯅꯥꯛꯇ ꯆꯠꯂꯝꯃꯤ꯫ ꯑꯗꯨꯒ ꯃꯈꯣꯏꯅ ꯃꯄꯥꯞ ꯍꯥꯏꯗꯣꯛꯆꯔꯕꯗ ꯖꯣꯍꯥꯟꯅ ꯃꯈꯣꯏꯕꯨ ꯖꯣꯔꯗꯥꯟ ꯇꯨꯔꯦꯜꯗ